ꯂꯥꯟꯁꯦ ꯀꯔꯝ ꯀꯥꯟꯗ ꯃꯥꯏ ꯄꯥꯛꯄꯅꯤ ꯀꯧꯗꯣꯔꯤꯒꯦ? ꯑꯝꯇ ꯍꯥꯏꯕꯤꯔꯛꯎꯅꯦ꯫ ꯂꯥꯟ ꯃꯥꯏ ꯄꯥꯛꯄꯁꯦ ꯀꯗꯥꯏꯕꯨ ꯀꯧꯗꯣꯔꯤꯒꯦꯕ? ꯀꯨꯀꯤꯅꯒ ꯅꯣꯡꯃꯩ ꯀꯥꯞꯊꯔꯛꯇ꯭ꯔꯀꯥꯟꯗ ꯑꯩꯈꯣꯏ ꯂꯥꯟ ꯃꯥꯏ ꯄꯥꯛꯄ ꯀꯧꯗꯣꯔꯤꯕ꯭ꯔꯣ? ꯀꯧꯔꯣꯏꯀꯣ꯫ ꯑꯩ ꯁꯨꯞꯆꯜꯂꯒ, ꯄꯣꯏꯟꯠꯁꯄꯨꯗꯤ ꯌꯥꯝꯃꯒꯁꯨ ꯁꯨꯞꯆꯜꯂꯒ ꯑꯍꯨꯝ ꯈꯛꯇ ꯍꯥꯏꯖꯔꯛꯀꯦ꯫ ꯃꯄꯥꯟꯗꯒꯤ ꯆꯪꯁꯤꯜꯂꯛꯄ ꯏꯂꯤꯒꯦꯜ ꯏꯃꯤꯒ꯭ꯔꯦꯟꯠꯁ ꯃꯌꯥꯝꯁꯦ ꯃꯔꯨ ꯐꯨꯛꯅ ꯂꯧꯊꯣꯛꯈꯤꯕ, ꯇꯥꯟꯊꯣꯛꯈꯤꯕ, ꯃꯨꯊꯠꯈꯤꯕ꯫ ꯅꯝꯕꯔ 2ꯗ, ꯔꯤꯐ꯭ꯌꯨꯖꯤꯁꯤꯡꯁꯤꯗ ꯐꯪꯐꯝ ꯊꯣꯛꯇꯅ ꯐꯪꯉꯤꯕ ꯄꯥꯋꯔ ꯃꯌꯥꯝꯁꯦ ꯃꯔꯨ ꯐꯨꯛꯅ ꯂꯧꯊꯣꯛꯄ꯫ ꯑꯍꯨꯝꯁꯨꯕꯗ ꯈ꯭ꯋꯥꯏꯗꯒꯤ ꯏꯝꯄꯣꯔꯇꯦꯟ, ꯑꯩꯈꯣꯏ ꯌꯦꯜꯍꯧꯃꯤꯁꯤꯡꯁꯤꯗ ꯇꯧꯔꯤꯕꯁꯦ, ꯃꯄꯥꯟꯗꯒꯤ ꯆꯪꯁꯤꯜꯂꯛꯄꯁꯤꯡꯁꯤꯅ ꯍꯦꯛ ꯂꯥꯛꯑꯒ ꯎꯁꯤꯠꯇꯕ ꯉꯝꯃꯤꯕꯁꯤ ꯀꯔꯤꯒꯤꯅꯣ? ꯈ꯭ꯋꯥꯏꯗꯒꯤ ꯃꯔꯨ ꯑꯣꯏꯕꯁꯤꯅꯤꯀꯣ ꯑꯍꯨꯝꯁꯦ꯫ ꯑꯩꯈꯣꯏ ꯌꯦꯜꯍꯧꯃꯤꯁꯤꯡꯁꯤꯅ ꯃꯄꯨꯡ ꯐꯥꯅ ꯐꯪꯗ꯭ꯔꯤꯕ ꯀꯣꯟꯁꯇꯤꯇ꯭ꯌꯨꯁꯅꯦꯜ ꯄꯥꯋꯔ ꯃꯌꯥꯝꯁꯦ ꯃꯄꯨꯡ ꯐꯥꯅ ꯐꯪꯍꯟꯕ ꯍꯥꯏꯕꯁꯦ ꯑꯩꯈꯣꯏꯒꯤ ꯑꯁꯦꯡꯕ ꯄꯥꯟꯗꯝ ꯑꯣꯏꯃꯤꯟꯅꯒꯗꯕꯅꯤꯀꯣ, ꯁꯦꯡꯅ ꯍꯥꯏꯔꯕꯗ꯫ ꯁꯤ ꯂꯩꯇꯕꯗꯩꯅꯤꯀꯣ ꯑꯩꯈꯣꯏ ꯍꯧꯖꯤꯛ ꯋꯥꯔꯤꯕꯁꯦ꯫ ꯁꯤꯕꯨ ꯐꯪꯉꯕ, ꯑꯗꯨꯗꯤ ꯑꯦꯅꯤ ꯀꯨꯀꯤ, ꯍꯧꯖꯤꯛ ꯀꯨꯀꯤ ꯏꯂꯤꯒꯦꯜ ꯏꯃꯤꯒ꯭ꯔꯦꯟꯠꯁ ꯍꯥꯏꯕ ꯋꯥꯅꯤ, ꯑꯇꯣꯞꯄ ꯍꯌꯦꯡ ꯇꯨꯡꯗ ꯑꯇꯣꯞꯄ ꯏꯂꯤꯒꯦꯜ ꯏꯃꯤꯒ꯭ꯔꯦꯟꯠꯁ ꯂꯥꯛꯑꯒ ꯑꯩꯈꯣꯏꯗ ꯑꯃꯨꯛ ꯎꯁꯤꯠꯇꯕ ꯍꯧꯔꯛꯑꯗꯤ ꯀꯃꯥꯏꯅ ꯇꯧꯕ? ꯑꯗꯨꯅ ꯑꯩꯈꯣꯏꯒꯤ ꯀꯣꯟꯁꯇꯤꯇ꯭ꯌꯨꯁꯅꯦꯜ ꯄꯥꯋꯔꯁꯦ ꯆꯞ ꯆꯥꯅ ꯁꯦꯐꯒꯥꯔꯗ ꯇꯧꯔ ꯀꯣꯟꯁꯇꯤꯇ꯭ꯌꯨꯁꯟꯗ ꯊꯝꯍꯧꯕ ꯃꯊꯧ ꯇꯥꯏ꯫